ꯆꯠꯂꯤꯕ ꯆꯍꯤ ꯑꯁꯤꯒꯤ ꯌꯥꯎꯁꯪ ꯀꯨꯝꯍꯩ ꯉꯁꯤ ꯇꯥꯔꯒ ꯅꯨꯃꯤꯠ 4ꯅꯤ ꯆꯟꯈ꯭ꯔꯦ꯫ ꯂꯩꯀꯥꯏ ꯂꯩꯀꯥꯏꯗ ꯌꯥꯎꯁꯪ ꯁ꯭ꯄꯣꯔꯠꯁ ꯄꯥꯛ ꯁꯟꯅ ꯄꯥꯡꯊꯣꯛꯅꯔꯤ꯫ ꯌꯥꯎꯁꯪ ꯁ꯭ꯄꯣꯔꯠꯁꯀꯤ ꯅꯥꯀꯜꯗ ꯊꯧꯔꯤ ꯊꯠꯇꯨꯅ ꯌꯥꯎꯁꯪꯒꯤ ꯁꯦꯜ ꯃꯨꯟꯕꯁꯨ ꯑꯗꯨꯃꯛ ꯎꯔꯤ꯫ ꯍꯣꯂꯤ ꯄꯂꯥ, ꯌꯥꯎꯁꯪꯒꯤ ꯅꯥꯀꯊꯦꯡ ꯆꯠꯄ ꯃꯍꯧꯁꯥꯒꯨꯝ ꯑꯗꯨꯝ ꯆꯠꯂꯤ꯫ ꯆꯍꯤ ꯁꯨꯗ꯭ꯔꯤꯕ ꯅꯨꯄꯥ ꯃꯆꯥꯁꯤꯡ ꯒꯥꯔꯤ ꯃꯆꯥꯗ ꯃꯤ ꯑꯍꯨꯝ ꯃꯔꯤ, ꯑꯍꯨꯝ ꯃꯔꯤ ꯇꯣꯡꯁꯤꯜꯂꯒ ꯄꯨꯂꯞ ꯄꯨꯂꯞ ꯒꯥꯔꯤ ꯀꯟꯅ ꯀꯟꯅ ꯊꯧꯕꯁꯨ ꯑꯗꯨꯃꯛ ꯎꯔꯤ꯫ ꯅꯦꯁꯅꯦꯜ ꯍꯥꯏꯋꯦꯗ ꯊꯧꯔꯤ ꯊꯠꯄ ꯌꯥꯔꯣꯏ ꯍꯥꯏꯅ ꯗꯤꯁꯇ꯭ꯔꯤꯛ ꯑꯦꯗꯃꯤꯅꯤꯁꯇ꯭ꯔꯦꯁꯟꯅ ꯑꯊꯤꯡꯕ ꯊꯝꯂꯕꯁꯨ, ꯂꯩꯁꯥꯕꯤ ꯃꯆꯥꯁꯤꯡꯅ ꯂꯝꯕꯤꯗ ꯊꯧꯔꯤ ꯊꯠꯂꯒ ꯑꯔꯥꯛꯄꯁꯤꯡꯗꯒꯤ ꯊꯥꯕꯜ ꯆꯣꯡꯕꯒꯤ ꯁꯦꯜ ꯃꯨꯜꯂꯤ꯫ ꯌꯥꯎꯁꯪ ꯁ꯭ꯄꯣꯔꯠꯁꯀꯤ ꯃꯥꯌꯦꯞꯅ ꯂꯩꯀꯥꯏ ꯂꯩꯀꯥꯏꯗ ꯄꯨꯝꯅꯤꯟ ꯅꯤꯜꯂꯤ꯫ ꯅꯨꯃꯤꯗꯥꯡꯒꯤ ꯃꯇꯝꯗ ꯊꯥꯕꯜꯒꯤ ꯙꯣꯜ ꯃꯈꯣꯟꯅ ꯑꯍꯤꯡ ꯅꯣꯡꯌꯥꯏ ꯐꯥꯎꯕ ꯄꯨꯝꯅꯤꯟ ꯅꯤꯜꯂꯤ꯫ ꯀ꯭ꯂꯥꯁ 10 ꯑꯃꯁꯨꯡ 12ꯀꯤ ꯑꯦꯛꯖꯥꯝ ꯊꯥꯒꯗꯧꯔꯤꯕ ꯑꯃꯁꯨꯡ ꯊꯥꯔꯤꯕ ꯃꯍꯩꯔꯣꯏ ꯀꯌꯥꯅ ꯊꯥꯕꯜꯒꯤ ꯙꯣꯜ ꯃꯈꯣꯜ ꯃꯔꯛꯇ ꯂꯥꯏꯔꯤꯛ ꯑꯣꯔꯥꯏꯔꯤ꯫ ꯌꯥꯎꯁꯪ ꯀꯨꯝꯍꯩꯒꯤ ꯃꯍꯤ ꯃꯌꯥꯏ ꯀꯜꯂꯤ꯫ ꯃꯤ ꯇꯤꯟꯕ ꯀꯩꯊꯦꯜ, ꯁ꯭ꯀꯨꯜ, ꯀꯣꯂꯦꯖ, ꯂꯩꯉꯥꯛꯀꯤ ꯂꯣꯏꯁꯪꯁꯤꯡꯗ ꯃꯤ ꯄꯨꯝꯇꯥꯛ ꯇꯥꯛꯏ꯫ ꯌꯥꯎꯁꯪ ꯂꯣꯏꯈꯤꯅꯤ ꯈꯟꯕꯗ ꯋꯥꯖꯕ ꯃꯤꯁꯨ ꯌꯥꯎꯏ꯫ ꯌꯥꯎꯁꯪ ꯈꯔ ꯊꯨꯅ ꯂꯣꯏꯁꯤꯟꯈ꯭ꯔꯣ ꯍꯥꯏꯅ ꯈꯟꯕꯁꯨ ꯑꯗꯨꯃꯛ ꯌꯥꯎꯏ꯫ ꯑꯗꯨꯃꯛꯄꯨ ꯂꯥꯏꯕꯛ ꯐꯕꯗꯤ ꯉꯁꯤ 4ꯅꯤ ꯆꯟꯕ ꯐꯥꯎꯕꯗ ꯑꯦꯛꯁꯤꯗꯦꯟꯠ ꯃꯆꯥ ꯃꯆꯥ ꯊꯣꯛꯄ ꯅꯠꯇꯅ ꯌꯥꯎꯁꯪ ꯀꯨꯝꯍꯩꯒꯤ ꯃꯅꯨꯡꯗ ꯃꯤꯁꯤ ꯃꯤꯅꯥ ꯊꯣꯛꯄꯒꯤ ꯄꯥꯎꯗꯤ ꯂꯩꯇ꯭ꯔꯤ꯫ ꯌꯥꯎꯗꯕꯁꯨ ꯑꯣꯏꯔꯁꯅꯨ꯫ ꯄꯨꯝꯅꯃꯛꯁꯤ ꯑꯣꯏꯗꯨꯅꯁꯨ ꯂꯩꯀꯥꯏ ꯂꯩꯀꯥꯏꯗ ꯌꯥꯎꯁꯪ ꯁ꯭ꯄꯣꯔꯠꯁ ꯄꯥꯛ ꯁꯟꯅ ꯐꯖꯅ ꯄꯥꯡꯊꯣꯛꯅꯔꯛꯄꯁꯤꯅ ꯃꯍꯧꯁꯥꯒꯤ ꯑꯣꯏꯔꯝꯕ ꯌꯥꯎꯁꯪꯒꯤ ꯀꯥ ꯍꯦꯟꯕ ꯁꯛꯇꯝ ꯑꯗꯨꯃꯛꯇꯤ ꯑꯍꯣꯡꯕ ꯌꯥꯝꯅ ꯎꯔꯦ꯫ ꯌꯥꯎꯁꯪꯒꯤ ꯁ꯭ꯄꯣꯔꯠꯁꯇ ꯅꯨꯄꯤ ꯃꯆꯥ, ꯅꯨꯄꯥ ꯃꯆꯥ, ꯃꯧꯁꯤꯡꯒꯤ ꯃꯁꯤꯡ ꯌꯥꯝꯅ ꯌꯥꯝꯅ ꯁꯔꯨꯛ ꯌꯥꯕ ꯎꯔꯛꯄ ꯑꯁꯤꯅ ꯀꯨꯝꯍꯩ ꯑꯁꯤꯒꯤ ꯀꯥ ꯍꯦꯟꯕ ꯄꯥꯝꯗꯕ ꯅꯤꯇꯤ ꯀꯌꯥꯗꯒꯤ ꯃꯤꯌꯥꯝꯅ ꯇꯞꯅ ꯇꯞꯅ ꯂꯥꯞꯊꯣꯛꯅꯔꯛꯂꯦ ꯍꯥꯏꯕꯁꯤ ꯃꯌꯦꯛ ꯁꯦꯡꯂꯦ꯫ ꯌꯥꯎꯁꯪ ꯃꯅꯨꯡ ꯑꯁꯤꯗ ꯑꯇꯣꯞꯄ ꯗꯤꯁꯇ꯭ꯔꯤꯛ ꯑꯁꯤꯒꯤ ꯌꯥꯝꯅ ꯅꯨꯡꯉꯥꯏꯇꯕ ꯁꯛꯇꯝ ꯑꯃ ꯄꯟꯕ ꯇꯥꯔꯕꯗꯤ, ꯗꯤꯁꯇ꯭ꯔꯤꯛ ꯑꯁꯤꯒꯤ ꯍꯦꯗꯀ꯭ꯋꯥꯔꯇꯔꯗ ꯂꯩꯔꯤꯕ ꯃꯃꯥꯡꯗ ꯏꯟꯗꯤꯌꯥꯒꯤ ꯑꯣꯏꯅ ꯑꯔꯨ ꯑꯅꯥꯟꯒꯤ ꯑꯊꯣꯏ ꯑꯍꯦꯟ ꯇꯥꯟꯅꯕꯗ ꯑꯋꯥꯡ ꯅꯣꯡꯄꯣꯛꯀꯤ ꯑꯣꯏꯅ ꯕꯦꯁ ꯀ꯭ꯂꯤꯟꯂꯤꯅꯦꯁꯀꯤ ꯑꯍꯥꯟꯕ ꯑꯃꯁꯨꯡ ꯑꯅꯤꯁꯨꯕ ꯃꯅꯥ ꯐꯪꯈ꯭ꯔꯕ ꯊꯧꯕꯥꯜ ꯀꯩꯊꯦꯜ ꯑꯁꯤ ꯑꯃꯣꯠ ꯑꯀꯥꯏꯅ ꯄꯤꯛ ꯊꯟꯅ ꯃꯣꯠꯁꯤꯜꯂꯛꯄ ꯑꯁꯤꯅꯤ ꯍꯥꯏꯕ ꯌꯥꯏ꯫ ꯍꯥꯏꯔꯤꯕ ꯊꯧꯑꯣꯡ ꯑꯁꯤ ꯍꯧꯈꯤꯕ ꯐꯦꯕ꯭ꯔꯨꯋꯥꯔꯤ ꯇꯥꯡ 27ꯇꯒꯤ ꯍꯧꯅ ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯃꯈꯥꯗ ꯆꯂꯥꯏꯔꯤꯕ ꯁꯣꯂꯤꯗ ꯋꯦꯁ ꯃꯦꯅꯦꯖꯃꯦꯟꯠ ꯄ꯭ꯂꯥꯟꯀꯤ ꯗꯝꯄꯤꯡ ꯁꯥꯏꯠ, ꯑꯃꯣꯠ ꯑꯀꯥꯏ ꯄꯩꯐꯝ ꯂꯩꯔꯤꯕ ꯊꯧꯕꯥꯜ ꯈꯨꯅꯧꯗ ꯂꯩꯀꯥꯏꯒꯤ ꯃꯤꯌꯥꯝꯅ ꯂꯝꯕꯤ ꯁꯦꯝꯕꯤꯌꯨ ꯌꯥꯗꯦ ꯍꯥꯏꯕꯒꯤ ꯋꯥꯍꯧꯗ ꯂꯝꯕꯤ ꯑꯁꯤꯗ ꯒꯥꯔꯤ ꯆꯪꯕ ꯊꯤꯡꯈꯤꯕꯗꯒꯤꯅꯤ꯫ ꯍꯥꯏꯔꯤꯕ ꯂꯝꯕꯤ ꯑꯁꯤꯗ ꯒꯥꯔꯤ ꯆꯪꯕ ꯊꯤꯡꯈꯤꯕꯅ ꯃꯔꯝ ꯑꯣꯏꯔꯒ ꯀꯥꯎꯟꯁꯤꯜ ꯑꯁꯤꯅ ꯀꯣꯟꯕ ꯋꯥꯔꯗ ꯃꯁꯤꯡ 18ꯗꯒꯤ ꯈꯣꯝꯒꯠꯂꯛꯀꯗꯕ ꯑꯃꯣꯠ ꯑꯀꯥꯏꯁꯤꯡ ꯑꯃꯗꯤ ꯊꯧꯕꯥꯜ ꯀꯩꯊꯦꯜꯒꯤ ꯑꯀꯣꯏꯕꯗꯒꯤ ꯂꯧꯈꯠꯀꯗꯕ ꯑꯃꯣꯠ ꯑꯀꯥꯏꯁꯤꯡ ꯂꯧꯈꯠꯄ ꯂꯦꯞꯈꯤꯕꯗꯒꯤ ꯑꯃꯣꯠ ꯑꯀꯥꯏꯁꯤꯡ ꯑꯁꯤ ꯀꯥ ꯍꯦꯟꯅ ꯄꯩꯁꯤꯜꯂꯛꯄꯅꯤ꯫ ꯃꯔꯨꯑꯣꯏꯅ ꯀꯩꯊꯦꯜꯒꯤ ꯑꯀꯣꯏꯕꯗ ꯅꯨꯡꯇꯤꯒꯤ ꯅꯨꯃꯤꯠ ꯈꯨꯗꯤꯡꯒꯤ ꯅꯥꯏꯠ ꯁ꯭ꯋꯤꯄꯤꯡ ꯄ꯭ꯔꯣꯒ꯭ꯔꯥꯝ ꯆꯠꯊꯔꯝꯕ ꯑꯗꯨ ꯂꯦꯞꯈꯤꯕꯗꯒꯤ ꯀꯩꯊꯦꯜꯒꯤ ꯂꯝꯕꯤ ꯃꯇꯥꯏ ꯃꯇꯥꯏ, ꯒꯂꯤ ꯒꯂꯤꯗ ꯑꯃꯣꯠ ꯑꯀꯥꯏꯁꯤꯡ ꯂꯦꯞꯇꯅ ꯄꯩꯁꯤꯜꯂꯛꯄꯅ ꯃꯔꯝ ꯑꯣꯏꯔꯒ ꯑꯗꯨꯛꯀꯤ ꯃꯇꯤꯛ ꯃꯣꯠꯁꯤꯜꯂꯦ꯫ ꯃꯇꯝ ꯁꯥꯡꯅ ꯂꯧꯊꯣꯛꯄꯤꯗ꯭ꯔꯕ ꯑꯃꯣꯠ ꯑꯀꯥꯏꯁꯤꯡ ꯑꯗꯨꯗꯒꯤ ꯊꯣꯛꯂꯛꯄ ꯄꯠꯊ ꯄꯨꯝꯊꯕꯒꯤ ꯃꯅꯝꯅ ꯂꯝꯕꯤ ꯆꯠꯂꯤꯕ ꯑꯃꯗꯤ ꯀꯩꯊꯦꯜ ꯐꯝꯂꯤꯕꯁꯤꯡꯗ ꯑꯗꯨꯛꯀꯤ ꯃꯇꯤꯛ ꯈꯨꯗꯣꯡꯆꯥꯗꯕ ꯃꯥꯌꯣꯛꯅꯍꯜꯂꯦ꯫ ꯂꯝꯕꯤ ꯁꯦꯝꯕꯤꯗꯕꯒꯤ ꯆꯪꯁꯤꯜꯂꯤꯕ ꯈꯣꯡꯖꯪ ꯑꯁꯤꯁꯨ ꯌꯥꯝꯅ ꯃꯔꯝ ꯆꯥꯕ ꯇꯧꯐꯝ ꯊꯣꯛꯄ ꯃꯈꯣꯏꯒꯤ ꯗꯦꯃꯣꯀ꯭ꯔꯦꯇꯤꯛ ꯔꯥꯏꯠ ꯑꯃꯅꯤ꯫ ꯑꯗꯨꯕꯨ ꯍꯤꯔꯝ ꯑꯁꯤꯗ ꯂꯩꯉꯥꯛꯀꯤ ꯃꯥꯏꯀꯩꯗꯒꯤ ꯄꯨꯛꯅꯤꯡ ꯆꯪꯕ ꯏꯋꯥꯠ ꯋꯥꯠꯄꯒꯤ ꯃꯃꯤ ꯑꯃꯗꯤ ꯑꯗꯨꯃꯛ ꯇꯥꯔꯤ꯫ ꯂꯝꯕꯤꯒꯤ ꯃꯇꯥꯡꯁꯤꯗꯤ ꯍꯧꯈꯤꯕ ꯆꯍꯤ 5-10 ꯑꯁꯤꯗ ꯃꯤꯌꯥꯝꯅ ꯍꯟꯖꯤꯟ ꯍꯟꯖꯤꯟ ꯃꯦꯗꯤꯌꯥꯒꯤ ꯈꯨꯠꯊꯥꯡꯗ ꯂꯥꯎꯔꯕꯁꯨ ꯉꯁꯤ ꯐꯥꯎꯕ ꯁꯦꯝꯕꯤꯗꯕ ꯗꯤꯁꯇ꯭ꯔꯤꯛ ꯑꯁꯤꯒꯤ ꯂꯝꯕꯤ ꯀꯌꯥ ꯑꯃ ꯂꯩꯔꯤ꯫ ꯈꯨꯗꯝ ꯑꯣꯏꯅ ꯈꯔ ꯄꯜꯂꯕꯗ ꯊꯧꯕꯥꯜ ꯍꯥꯎꯈꯝ ꯃꯃꯥꯡ ꯂꯩꯀꯥꯏꯒꯤ ꯂꯝꯕꯤ, ꯈꯥꯉꯕꯣꯛ ꯄꯥꯔꯠ 3ꯒꯤ ꯂꯝꯕꯤ ꯑꯁꯤ ꯃꯤꯌꯥꯝꯅ ꯈꯣꯡꯖꯪ ꯀꯌꯥ ꯆꯪꯁꯤꯟꯗꯨꯅ ꯂꯩꯉꯥꯛꯅ ꯇꯥꯅꯕ ꯂꯥꯎꯔꯕꯁꯨ ꯍꯧꯈꯤꯕ ꯆꯍꯤ 10ꯔꯣꯝꯁꯤꯗ ꯍꯟꯅ ꯌꯦꯡꯁꯤꯟꯕꯤꯗꯅ ꯂꯥꯛꯂꯤ꯫ ꯍꯧꯖꯤꯛ ꯍꯧꯖꯤꯛ ꯊꯧꯕꯥꯜ ꯈꯨꯅꯧꯒꯤ ꯃꯤꯌꯥꯝꯅ ꯃꯈꯣꯏꯒꯤ ꯑꯃꯠꯇ ꯉꯥꯏꯔꯕ ꯂꯝꯕꯤ ꯑꯁꯤ ꯁꯦꯝꯕꯤꯗꯦ ꯍꯥꯏꯗꯨꯅ ꯆꯪꯁꯤꯜꯂꯤꯕ ꯈꯣꯡꯖꯪ ꯑꯁꯤ ꯂꯩꯉꯥꯛꯅ ꯑꯊꯨꯕꯗ ꯌꯥꯅꯕ ꯑꯃ ꯄꯨꯔꯛꯄ ꯉꯝꯗ꯭ꯔꯕꯗꯤ ꯊꯧꯕꯥꯜ ꯃ꯭ꯌꯨꯅꯤꯁꯤꯄꯥꯜ ꯀꯥꯎꯟꯁꯤꯜꯅ ꯄꯥꯏꯈꯠꯂꯤꯕ ꯁꯣꯂꯤꯗ ꯋꯦꯁ ꯃꯦꯅꯦꯖꯃꯦꯟꯠ ꯄ꯭ꯂꯥꯟꯀꯤ ꯗꯣꯔ ꯇꯨ ꯗꯣꯔ ꯀꯂꯦꯛꯁꯟ ꯑꯃꯁꯨꯡ ꯀꯩꯊꯦꯜꯒꯤ ꯅꯥꯏꯠ ꯁ꯭ꯋꯤꯄꯤꯡ ꯄ꯭ꯔꯣꯒ꯭ꯔꯥꯝ ꯑꯁꯤ ꯑꯗꯨꯃꯛ ꯇꯣꯛꯂꯒꯗ꯭ꯔꯥ ꯍꯥꯏꯕꯁꯤ ꯃꯤꯌꯥꯝꯅ ꯍꯪꯅꯔꯤꯕ ꯋꯥꯍꯪ ꯑꯃꯅꯤ꯫ ꯍꯧꯈꯤꯕ ꯃꯥꯔꯆ ꯇꯥꯡ 8ꯗ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯏꯟꯇꯔꯅꯦꯁꯅꯦꯜ ꯋꯨꯃꯦꯟꯁ ꯗꯦꯒꯤ ꯊꯧꯔꯝ ꯄꯥꯛ ꯁꯟꯅ ꯄꯥꯡꯊꯣꯛꯅꯈꯤ꯫ ꯅꯨꯃꯤꯠ ꯑꯁꯤꯒꯤ ꯃꯄꯨꯡ ꯑꯣꯏꯕ ꯄꯥꯂꯟ ꯊꯧꯔꯝ ꯑꯃ ꯗꯤꯁꯇ꯭ꯔꯤꯛ ꯆꯥꯏꯜ ꯄ꯭ꯔꯣꯇꯦꯛꯁꯟ ꯌꯨꯅꯤꯠ ꯊꯧꯕꯥꯜꯅ ꯁꯣꯁꯤꯌꯦꯜ ꯋꯦꯜꯐꯤꯌꯔ ꯑꯣꯔꯒꯅꯥꯏꯖꯦꯁꯟ ꯊꯧꯕꯥꯜ ꯑꯆꯧꯕꯒ ꯈꯨꯠꯁꯝꯅꯔꯒ ꯑꯣꯔꯒꯅꯥꯏꯖꯦꯁꯟ ꯑꯁꯤꯒꯤ ꯊꯧꯕꯥꯜ ꯊꯨꯀꯣꯡꯗ ꯂꯩꯕ ꯁꯪꯂꯦꯟꯗ ꯄꯥꯡꯊꯣꯛꯈꯤ꯫ ꯄꯥꯂꯟ ꯊꯧꯔꯝ ꯑꯗꯨꯗ ꯆꯥꯏꯜ ꯋꯦꯜꯐꯤꯌꯔ ꯀꯃꯤꯇꯤ ꯊꯧꯕꯥꯜꯒꯤ ꯆꯦꯌꯔꯄꯔꯁꯟ ꯑꯦꯜ ꯔꯣꯃꯦꯟ ꯃꯩꯇꯩ ꯑꯃꯁꯨꯡ ꯗꯤꯁꯇ꯭ꯔꯤꯛ ꯆꯥꯏꯜ ꯄ꯭ꯔꯣꯇꯦꯛꯁꯟ ꯌꯨꯅꯤꯠ ꯊꯧꯕꯥꯜꯒꯤ ꯂꯤꯒꯦꯜ ꯀꯝ ꯄ꯭ꯔꯣꯕꯦꯁꯟ ꯑꯣꯐꯤꯁꯥꯔ ꯔꯤꯅꯥ ꯆꯅꯨ ꯃꯣꯏꯔꯥꯡꯊꯦꯝꯅ ꯏꯟꯇꯔꯅꯦꯁꯅꯦꯜ ꯋꯨꯃꯦꯟꯁ ꯗꯦꯒꯤ ꯄꯥꯂꯟ ꯊꯧꯔꯝ ꯑꯁꯤ ꯀꯔꯤ ꯃꯔꯝꯒꯤꯗꯃꯛ ꯄꯥꯡꯊꯣꯛꯂꯤꯕꯅꯣ ꯍꯥꯏꯕꯒꯤ ꯃꯇꯥꯡꯗ ꯔꯤꯁꯣꯔꯁ ꯄꯥꯔꯁꯟ ꯑꯣꯏꯅ ꯋꯥ ꯉꯥꯡꯈꯤ꯫ Digital World, Innovation and Technology for Gender Equality ꯍꯥꯏꯕ ꯊꯤꯝꯗ ꯄꯥꯡꯊꯣꯛꯄ ꯏꯟꯇꯔꯅꯦꯁꯅꯦꯜ ꯋꯨꯃꯦꯟꯁ ꯗꯦꯒꯤ ꯊꯧꯔꯝ ꯑꯗꯨꯒ ꯃꯔꯤ ꯂꯩꯅꯅ ꯗꯤꯁꯇ꯭ꯔꯤꯛ ꯆꯥꯏꯜ ꯄ꯭ꯔꯣꯇꯦꯛꯁꯟ ꯌꯨꯅꯤꯠ ꯊꯧꯕꯥꯜꯅ ꯃꯃꯥ ꯑꯣꯏꯕꯤ ꯅꯨꯄꯤꯁꯤꯡ ꯑꯃꯗꯤ ꯅꯨꯄꯤ ꯃꯆꯥꯁꯤꯡꯗ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ꯫